ꯂꯝꯉꯥꯟꯕ ꯋꯥꯈꯜ ꯃꯌꯥꯝꯗꯨꯅ ꯑꯍꯤꯡꯗꯨꯃ ꯃꯤꯀꯞ ꯑꯃꯠꯇ ꯇꯨꯝꯗꯅ ꯅꯣꯡꯉꯥꯟꯈ꯭ꯔꯦ꯫ ꯑꯌꯨꯛꯀꯤ ꯃꯇꯝꯅꯤ꯫ ꯕꯂꯥꯗꯨ ꯏꯃꯨꯡꯒꯤ ꯊꯕꯛ ꯏꯪꯈꯥꯡ ꯂꯣꯏꯁꯤꯜꯂꯤ꯫ ꯅꯨꯡꯇꯤꯒꯤ ꯑꯌꯨꯛ ꯉꯟꯅ ꯍꯧꯒꯠꯄ ꯃꯆꯥꯅꯨꯄꯥꯅ ꯍꯧꯖꯤꯛ ꯐꯥꯎꯕ ꯍꯧꯒꯠꯂꯛꯇꯕꯁꯤꯗ ꯀꯩꯗꯧꯔꯕꯖꯥꯠꯅꯣ ꯈꯜꯂꯛꯂꯝꯃꯤ ꯕꯂꯥꯒꯤ ꯋꯥꯈꯜꯗ꯫ ꯂꯝꯉꯥꯟꯕꯗꯤ ꯉꯔꯥꯡ ꯅꯣꯡꯉꯥꯜꯂꯝꯗꯥꯏꯗ ꯇꯨꯝꯊꯈꯤꯕ ꯑꯣꯏꯕꯅ ꯊꯦꯡꯉꯁꯤ ꯐꯥꯎꯕ ꯃꯤꯀꯞ ꯊꯣꯛꯂꯝꯗꯦ꯫ ꯃꯆꯥꯅ ꯍꯧꯒꯠꯂꯛꯃꯟꯗꯕꯗ ꯕꯂꯥ ꯃꯆꯥꯕꯨ ꯍꯧꯗꯣꯛꯄ ꯂꯥꯛꯂꯝꯃꯤ꯫ ꯕꯂꯥꯅ ꯃꯆꯥꯅꯨꯄꯥꯒꯤ ꯄꯥꯝꯕꯣꯝꯗꯨ ꯇꯞꯅ ꯅꯣꯝꯂꯒ ꯀꯧꯔꯒ ꯍꯧꯗꯣꯛꯂꯤ꯫ "ꯕꯨꯡꯉꯣ, ꯇꯥꯕ꯭ꯔꯣ? ꯊꯦꯡꯉꯦ, ꯍꯧꯒꯠꯂꯨꯁꯦ꯫ ꯅꯪꯕꯨ ꯅꯁꯥꯒ ꯉꯝꯗ꯭ꯔꯕꯣ? ꯕꯨꯡꯉꯣ, ꯕꯨꯡꯉꯣꯁꯦ, ꯃꯤꯠꯇꯣ ꯑꯝꯇ ꯁꯤꯡꯉꯨꯁꯦ꯫" ꯂꯝꯉꯥꯟꯕꯗꯣ ꯉꯔꯥꯡ ꯈꯔ ꯀꯞꯄꯨꯕꯒꯤ ꯈꯣꯟꯖꯦꯜꯒ ꯏꯐꯥ ꯐꯥꯖꯤꯜꯂꯒ ꯃꯃꯤꯠꯀꯥꯗꯨ ꯅꯣꯏꯅ ꯅꯣꯏꯅ ꯃꯃꯥꯗ ꯍꯪꯉꯛꯑꯝꯃꯤ꯫ "ꯏꯃꯥ, ꯍꯧꯖꯤꯛ ꯄꯨꯡ ꯀꯌꯥ ꯇꯥꯈ꯭ꯔꯒꯦ? ꯑꯁ, ꯉꯁꯤꯗꯤ ꯃꯤꯀꯞ ꯊꯣꯛꯇ꯭ꯔꯦ꯫" "ꯄꯨꯡꯕꯨꯗꯤ 7 ꯇꯥꯈ꯭ꯔꯦ, ꯑꯗꯣ ꯏꯆꯥꯕꯨ ꯅꯁꯥ ꯅꯨꯡꯉꯥꯏꯇꯕ꯭ꯔꯣ?" "ꯀꯩꯝ ꯇꯧꯗꯦ ꯏꯃꯥ, ꯉꯔꯥꯡꯁꯤ ꯇꯨꯝꯗꯕ ꯌꯥꯗꯗꯅ ꯊꯦꯡꯉ ꯐꯥꯎꯕ ꯂꯩꯔꯨꯔꯦ, ꯑꯗ ꯈꯔ ꯊꯦꯡꯈ꯭ꯔꯦ꯫" "ꯑꯣ, ꯑꯣ, ꯑꯗꯨꯕꯨ ꯑꯣꯏꯔꯗꯤ ꯐꯩ꯫ ꯑꯩꯗꯤ ꯄꯥꯈꯠꯂꯨꯔꯦꯗꯅ, ꯏꯆꯥꯅ ꯊꯦꯡꯉꯁꯤ ꯐꯥꯎꯕ ꯍꯧꯒꯠꯂꯛꯇꯕꯗꯨꯗ꯫ ꯇꯨꯝꯕ ꯌꯥꯗꯕꯁꯤꯁꯨꯅꯦ ꯋꯥꯕꯅꯤ ꯇꯧꯔꯤꯁꯦ꯫ ꯐꯔꯦ, ꯐꯔꯦ, ꯍꯧꯒꯠꯂꯒꯅꯦ ꯅꯆꯤꯟ ꯅꯌꯥꯀꯥꯗꯣ ꯁꯦꯡꯗꯣꯛꯎꯔꯣ꯫ ꯏꯃꯥꯅ ꯆꯥ ꯂꯣꯟꯕ ꯂꯣꯏꯔꯒ ꯂꯩꯔꯕꯅꯤ꯫" "ꯍꯣꯏ ꯃꯥ꯫" ꯂꯝꯉꯥꯟꯕ ꯇꯨꯝꯂꯝꯕꯗꯒꯤ ꯍꯧꯒꯠꯂꯒ ꯐꯃꯨꯡ ꯃꯌꯥꯗꯨꯗ ꯐꯝꯃꯒ ꯑꯌꯦꯡꯕ ꯑꯃꯗ ꯌꯦꯡꯉꯒ ꯃꯪꯉꯒ ꯑꯃꯨꯛ ꯂꯩꯈ꯭ꯔꯦ꯫ ꯋꯥꯈꯜ ꯃꯥꯅ ꯅꯤꯡꯁꯤꯡꯉꯔꯣꯏ ꯈꯜꯂꯕꯁꯨ ꯅꯤꯡꯁꯤꯡꯒꯅꯨ ꯍꯥꯏꯕꯗꯤ ꯉꯝꯗꯕꯅ ꯑꯗꯨꯝ ꯅꯤꯡꯁꯤꯡꯕꯅꯤ꯫ ꯊꯃꯣꯏ ꯁꯦꯡꯅ ꯅꯨꯡꯁꯤꯖꯈꯤꯕ ꯑꯣꯏꯕꯅ ꯍꯦꯟꯅ ꯋꯥꯕꯅꯤ, ꯍꯦꯟꯅ ꯅꯤꯡꯁꯤꯡꯕꯅꯤ, ꯇꯔꯥꯏ ꯇꯔꯥꯏ ꯀꯥꯎꯕ ꯉꯝꯒꯗ꯭ꯔꯥ? ꯂꯝꯉꯥꯟꯕꯅ ꯃꯆꯤꯟꯗ ꯇꯞꯅ ꯁꯣꯜꯂꯛꯏ, "ꯇꯅꯨ, ꯅꯪꯕꯨ ꯑꯩꯅ ꯀꯔꯝꯅ ꯀꯥꯎꯔꯣ ꯍꯥꯏꯕꯅꯣ? ꯑꯩ ꯌꯥꯝ ꯋꯥꯔꯦ꯫ ꯏꯐꯝꯗ ꯑꯝꯇꯗꯤ ꯍꯜꯂꯛꯈꯣꯕ꯫" ꯂꯝꯉꯥꯟꯕ ꯐꯝꯂꯝꯕꯗꯒꯤ ꯍꯧꯒꯠꯂꯒ ꯃꯅꯤꯡꯂꯣꯝꯗ ꯊꯣꯛꯈ꯭ꯔꯦ꯫ ꯆꯥꯎꯕꯅ, "ꯁꯅꯥꯇꯣꯝꯕꯤ, ꯆꯠꯅꯕ ꯂꯣꯏꯁꯤꯜꯂꯣꯅꯦ꯫ ꯑꯩ ꯗꯣꯛꯇꯔꯗꯒꯤ ꯗꯤꯁꯆꯥꯔꯖ ꯄꯦꯄꯔ ꯑꯝꯇ ꯂꯧꯔꯨꯔꯒꯦ, ꯑꯗꯨꯒ ꯆꯠꯅꯕ꯫" "ꯍꯣꯏ ꯄꯥꯕꯨꯡ꯫" ꯆꯥꯎꯕꯅ, "ꯆꯠꯅꯕ ꯂꯣꯏꯁꯤꯜꯂꯣꯅꯦ ꯅꯣꯏꯕꯣ꯫ ꯑꯩ ꯗꯣꯛꯇꯔꯗꯒꯤ ꯗꯤꯁꯆꯥꯔꯖ ꯄꯦꯄꯔ ꯑꯝꯇ ꯂꯧꯔꯨꯒꯦ, ꯑꯗꯨꯒ ꯆꯠꯅꯕ꯫" ꯍꯣꯏ, ꯍꯣꯏ꯫" ꯆꯥꯎꯕꯅ, "ꯄꯣꯠꯆꯩꯁꯤ ꯊꯥꯎꯅꯤ, ꯐꯖꯅ ꯌꯦꯡꯉꯨꯀꯣ꯫" ꯑꯁꯤ ꯍꯥꯏꯔꯒ ꯆꯥꯎꯕ ꯗꯣꯛꯇꯔꯒꯤ ꯃꯅꯥꯛꯇ ꯆꯠꯈ꯭ꯔꯦ꯫ ꯅꯨꯔꯩꯅ, "ꯑꯁ, ꯉꯁꯤꯗꯒꯤ ꯋꯥꯏ ꯑꯃ ꯁꯪꯉꯅꯤ ꯇꯧꯔꯤꯁꯦ꯫" ꯖꯦꯅꯤꯇꯥꯅ, "ꯅꯪꯗ ꯅꯠꯇꯦꯀꯣ, ꯑꯩꯅ ꯍꯦꯟꯅ ꯋꯥꯈ꯭ꯔꯖꯥꯠꯅꯤ ꯁꯨꯝ ꯍꯤꯞꯄꯒ ꯂꯩꯕꯁꯦ꯫ ꯉꯁꯤꯗꯒꯤꯗꯤ ꯋꯥꯕ ꯈꯔꯗꯤ ꯐꯔꯅꯤ, ꯑꯗꯨꯒ ꯑꯩꯒꯤ ꯃꯃꯥꯁꯨ ꯎꯕ ꯐꯪꯉꯅꯤ꯫" ꯖꯦꯅꯤꯇꯥꯒꯤ ꯋꯥꯗꯨ ꯃꯈꯥ ꯁꯝꯊꯔꯛꯂꯗꯤ ꯐꯔꯛ ꯇꯥꯔꯛꯂꯅꯤ ꯈꯜꯂꯗꯨꯅ ꯁꯅꯥꯇꯣꯝꯕꯤꯅ ꯃꯔꯛ ꯐꯠ ꯁꯝꯃꯒ ꯍꯥꯏꯔꯛꯏ, "ꯁꯦ, ꯁꯦ, ꯄꯣꯠꯆꯩꯁꯤꯡꯁꯦ ꯍꯥꯞꯆꯤꯜꯂꯨꯁꯦ꯫ ꯌꯨꯝ ꯌꯧꯕꯒꯅꯦ, ꯍꯤꯟꯖꯥꯡ ꯑꯍꯥꯎꯕ ꯑꯃ ꯊꯣꯡꯉꯒ ꯆꯥꯁꯦ꯫ ꯅꯍꯥꯟꯈꯩꯅꯦ ꯆꯥꯛꯂꯝ ꯊꯛꯂꯝ ꯈꯪꯗꯕ ꯀꯨꯏꯔꯕꯅꯤ꯫ ꯏꯆꯥ ꯑꯅꯤꯗꯤ ꯀꯩꯀꯩ ꯆꯥꯅꯤꯡꯉꯤ ꯍꯥꯏꯔꯛꯑꯣ꯫" ꯅꯨꯔꯩꯅ, "ꯏꯃꯥ, ꯑꯩꯗꯤ ꯆꯤꯀꯟꯗꯣ ꯀꯪꯅ ꯉꯧꯔꯒ ꯌꯥꯝ ꯆꯥꯅꯤꯡꯉꯤ꯫" ꯁꯅꯥꯇꯣꯝꯕꯤꯅ, "ꯏꯆꯥ ꯖꯦꯅꯤꯇꯥꯒꯤꯁꯨ ꯆꯥꯅꯤꯡꯕꯗꯣ ꯍꯥꯏꯔꯛꯑꯣꯗꯅ ꯃꯃꯥꯗ꯫" "ꯃꯥ, ꯑꯩꯗꯤ ꯏꯌꯥꯗ ꯌꯥꯏꯗ, ꯌꯥꯝ ꯆꯥꯅꯤꯡꯕꯁꯨ ꯑꯣꯏꯗꯦ꯫" ꯆꯥꯎꯕꯁꯨ ꯗꯣꯛꯇꯔ ꯃꯅꯥꯛ ꯆꯠꯂꯨꯔꯒ ꯗꯤꯁꯆꯥꯔꯖ ꯄꯦꯄꯔꯗꯨ ꯄꯥꯏꯔꯒ ꯔꯨꯝꯗꯨꯗ ꯆꯪꯉꯛꯑꯒ ꯍꯥꯏꯔꯛꯏ, "ꯅꯣꯏꯕꯨ ꯄꯣꯠ ꯆꯩ ꯍꯥꯞꯆꯤꯟꯕ ꯂꯣꯏꯔꯕꯣ?" ꯅꯨꯔꯩꯅ, "ꯂꯣꯏꯔꯦ ꯄꯥꯕꯨꯡ, ꯆꯠꯄ ꯌꯥꯔꯅꯤ꯫" "ꯄꯣꯠ ꯆꯩ ꯆꯤꯊ ꯅꯥꯟꯗꯕꯗꯤ ꯂꯩꯇ꯭ꯔꯦꯀꯣ?" "ꯆꯤꯊꯕꯒ ꯂꯩꯇ꯭ꯔꯦꯗ ꯃꯣꯏ ꯄꯥꯕꯨꯡ꯫" "ꯐꯔꯦ ꯐꯔꯦ, ꯑꯗꯨꯗꯤ ꯊꯣꯛꯑꯁꯤ ꯂꯥꯛꯑꯣ꯫" ꯑꯁꯨꯝꯅ ꯃꯈꯣꯏꯁꯨ ꯃꯌꯨꯝꯗ ꯍꯟꯈ꯭ꯔꯦ꯫ ꯂꯝꯉꯥꯟꯕ ꯃꯁꯥꯗꯨ ꯀꯣꯂꯦꯖ ꯆꯠꯅꯤꯡꯕ ꯐꯥꯎꯗ꯭ꯔꯦ꯫ ꯇꯅꯨꯒꯤ ꯃꯇꯧ ꯎꯔꯒ ꯍꯦꯟꯅ ꯋꯥꯅꯤ ꯈꯟꯕꯅ ꯆꯠꯅꯤꯡꯕ ꯐꯥꯎꯗꯕꯅꯤ꯫ ꯆꯠꯂꯔꯣꯏꯒꯦ ꯈꯟꯅ ꯂꯩꯔꯝꯃꯤ꯫ ꯉꯥꯟꯕꯒ ꯃꯥꯂꯦꯝꯒꯁꯨ ꯀꯣꯂꯦꯖ ꯆꯠꯅꯕ ꯂꯝꯉꯥꯟꯕꯕꯨ ꯍꯧꯕ ꯂꯥꯛꯂꯝꯃꯤ꯫ ꯑꯅꯤꯗꯨ ꯏꯃꯨꯡꯗ ꯆꯪꯉꯛ ꯆꯪꯉꯛꯅ ꯃꯥꯂꯦꯝꯅ ꯈꯣꯟꯖꯦꯜ ꯀꯜꯂꯞꯅ ꯍꯥꯏꯔꯛꯂꯝꯃꯤ, "ꯂꯝꯉꯥꯟꯕ, ꯂꯣꯏꯁꯤꯟꯕ ꯂꯣꯏꯗ꯭ꯔꯤꯕꯣ ꯍꯧꯖꯤꯛ ꯐꯥꯎꯕ? ꯅꯨꯄꯤꯗꯒꯤ ꯍꯦꯟꯅ ꯃꯣꯟꯈ꯭ꯔꯦ ꯑꯣꯏꯕ ꯅꯪꯁꯦ꯫ ꯅꯪꯗꯤ ꯅꯨꯄꯤ ꯑꯣꯏꯅ ꯄꯣꯛꯑꯝꯗꯧꯅꯤ, ꯁꯣꯏꯗꯅ ꯅꯨꯄꯥ ꯑꯣꯏꯅ ꯄꯣꯛꯂꯦ ꯇꯧꯔꯤꯁꯤ꯫" ꯑꯅꯤꯗꯨ ꯂꯝꯉꯥꯟꯕꯒꯤ ꯀꯥꯗ ꯊꯣꯡꯖꯤꯟꯗꯨ ꯍꯦꯛ ꯀꯥꯟꯁꯤꯟꯒꯦ ꯇꯧꯕꯒ ꯑꯌꯦꯡꯕ ꯑꯃꯗ ꯌꯦꯡꯉꯒ ꯆꯠꯂꯝꯕꯗꯒꯤ ꯆꯞ ꯂꯦꯞꯄꯒ ꯂꯩ꯫ ꯉꯥꯟꯕꯒ ꯃꯥꯂꯦꯝꯒ ꯆꯞ ꯂꯦꯞꯄꯒ ꯂꯩꯈꯤꯕꯒꯤ ꯃꯔꯝ ꯑꯇꯩꯒꯤ ꯅꯠꯇꯦ꯫ ꯂꯝꯉꯥꯟꯕ ꯐꯃꯨꯡꯗ ꯐꯩꯖꯨꯞ ꯁꯨꯞꯄꯒ ꯇꯨꯝꯃꯒ ꯂꯩꯔꯝꯕ ꯃꯇꯧꯗꯨꯗ ꯑꯅꯤꯗꯨ ꯆꯞ ꯂꯦꯞꯄꯒ ꯌꯦꯡꯉꯒ ꯂꯩꯈꯤꯕꯅꯤ꯫ ꯉꯥꯟꯕꯒ ꯃꯥꯂꯦꯝꯒꯅ ꯆꯪꯉꯛꯇꯕꯤ ꯂꯦꯞꯄꯒ ꯂꯩꯕꯗꯨꯗ ꯂꯝꯉꯥꯟꯕꯅ ꯍꯥꯏꯔꯛꯂꯝꯃꯤ, "ꯊꯣꯡꯖꯤꯟ ꯃꯄꯥꯗꯨꯗ ꯀꯩꯅꯣ ꯃꯪꯉꯒ ꯂꯩꯔꯤꯗꯨꯕꯣ? ꯀꯣꯛ ꯆꯪꯉꯛꯄ ꯀꯩꯗꯧꯒꯦ? ꯑꯩꯁꯦ ꯑꯝꯇ ꯎꯗ꯭ꯔꯤꯕꯣ? ꯃꯥꯂꯦꯝ ꯏꯕꯣ, ꯅꯪ ꯑꯃ ꯏꯃꯨꯡꯗ ꯐꯖꯅ ꯆꯪꯉꯒ ꯋꯥ ꯉꯥꯡꯕ ꯌꯥꯕꯁꯤ ꯅꯪ ꯍꯧꯔꯣꯏ ꯃꯇꯥꯒꯨꯝ ꯃꯄꯥꯟꯗꯒꯤ ꯍꯦꯛꯇ ꯎꯔꯥꯎ ꯊꯔꯥꯎꯔꯛꯀꯅꯤꯕ꯫" ꯃꯥꯂꯦꯝꯗꯣ ꯂꯝꯉꯥꯟꯕꯒꯤ ꯃꯅꯥꯛꯇ ꯕꯕꯠ ꯆꯪꯉꯒ ꯍꯥꯏꯔꯛꯏ꯫ "ꯅꯠꯇꯦ, ꯀꯩꯅꯣ ꯇꯧꯔꯤꯁꯤꯅ? ꯀꯣꯂꯦꯖꯀ ꯑꯝꯇ ꯆꯠꯂꯣꯏꯗ꯭ꯔꯥꯕ? ꯏꯁ, ꯑꯩꯈꯣꯏꯅꯗꯤ ꯁꯣꯝꯗ ꯊꯦꯡꯉꯦꯅ ꯂꯥꯛꯑꯦ, ꯑꯗꯨꯒ ꯅꯪꯅ ꯁꯤꯗ ꯅꯨꯡꯉꯥꯏꯅ ꯐꯩꯖꯨꯞꯀ ꯁꯨꯞꯇꯅ ꯅꯨꯡꯉꯥꯏꯅ ꯇꯨꯝ ꯂꯩꯔꯝꯃꯤꯅꯦꯕ꯫ ꯇꯨꯝꯕꯅ ꯀꯥꯟꯅꯔꯣꯏ, ꯁꯠ ꯁꯠ ꯍꯧꯒꯠꯂꯣ, ꯂꯣꯏꯁꯤꯜꯂꯣ, ꯊꯦꯡꯉꯝꯅꯦ꯫" ꯂꯝꯉꯥꯟꯕ ꯃꯁꯥꯗꯨ ꯏꯍꯩ ꯍꯩꯅꯤꯡꯗꯕ ꯁꯛꯐꯝꯗ ꯍꯥꯏꯔꯛꯏ꯫ "ꯑꯁ, ꯑꯩ ꯀꯣꯂꯦꯖ ꯆꯠꯄ ꯌꯥꯝ ꯇꯜꯂꯦ꯫ ꯉꯁꯤꯗꯤ ꯅꯕꯥꯅꯤ ꯆꯠꯂꯨꯔꯣ꯫" "ꯀꯩꯗꯅꯣ ꯅꯪꯅ ꯇꯜꯂꯤꯁꯤꯅ ꯑꯃꯨꯛ?" "ꯑꯁ, ꯇꯜꯂꯤꯃꯤ ꯃꯥꯂꯦꯝ꯫ ꯃꯔꯝꯁꯨ ꯈꯪꯗꯦ ꯏꯇꯣꯝꯇ꯫" ꯉꯥꯟꯕꯅ, "ꯂꯝꯉꯥꯟꯕ, ꯅꯁꯥꯒ ꯉꯝꯗꯕ꯭ꯔꯣ? ꯀꯩꯗꯧꯔꯒꯦ? ꯀꯣꯂꯦꯖ ꯆꯠꯄ ꯇꯜꯂꯦꯕꯣ?" ꯂꯝꯉꯥꯟꯕꯅ, "ꯏꯁꯥꯕꯨꯗꯤ ꯀꯩꯝ ꯇꯧꯗꯦꯗ꯫ ꯋꯥꯈꯜꯁꯦ ꯄꯣꯊꯥꯐꯝ ꯈꯪꯗꯦ꯫ ꯇꯅꯨ ꯎꯔꯒ ꯍꯦꯟꯅ ꯋꯥꯏ꯫ ꯑꯗꯨꯒ ꯑꯩ ꯀꯣꯂꯦꯖ ꯆꯠꯅꯤꯡꯕ ꯐꯥꯎꯗꯦ꯫ ꯀꯣꯂꯦꯖ ꯇꯝꯕ ꯐꯥꯎꯕ ꯇꯣꯛꯑꯁꯤꯔ ꯈꯜꯂꯦ꯫" ꯃꯥꯂꯦꯝꯅ, "ꯑꯗꯨꯒꯤ ꯑꯣꯏꯔꯦ ꯅꯪꯅ ꯀꯣꯂꯦꯖꯀ ꯆꯠꯅꯤꯡꯗ꯭ꯔꯤꯁꯦ? ꯑꯦ, ꯌꯥꯝ ꯄꯛꯇꯦ ꯅꯪ, ꯅꯨꯄꯥ ꯃꯥꯟꯗꯕ ꯇꯧꯅꯨ꯫ ꯃꯥꯒꯤ ꯃꯃꯥꯡꯗꯅꯦ ꯍꯦꯟꯅ ꯁꯤꯡꯅꯒꯗꯕ, ꯂꯦꯟꯅꯒꯗꯕ꯫ ꯁꯤꯗꯩꯗ ꯅꯪꯅ ꯄꯨꯛꯅꯤꯡꯒ ꯁꯣꯟꯊꯔꯒ ꯂꯩꯔꯤ꯫ ꯃꯤꯅ ꯍꯦꯟꯅ ꯀꯜꯂꯛ ꯄꯦꯟꯅꯕ ꯊꯕꯛ ꯇꯧꯒꯅꯨ ꯚꯥꯏ꯫ ꯏꯃꯥꯒꯤꯁꯨ ꯈꯜꯂꯣ꯫" ꯃꯃꯥꯟꯅꯕ ꯑꯅꯤꯅ ꯍꯥꯏꯃꯟꯕꯗꯒꯤ ꯂꯝꯉꯥꯟꯕꯁꯨ ꯀꯣꯂꯦꯖ ꯆꯠꯅꯕ ꯂꯣꯏꯁꯤꯜꯂꯒ ꯑꯍꯨꯝꯗꯨ ꯂꯥꯛꯂꯝꯃꯤ꯫ ꯉꯥꯏꯍꯥꯛꯀꯤ ꯃꯇꯨꯡ ꯑꯍꯨꯝꯗꯨ ꯀꯣꯂꯦꯖ ꯌꯧꯔꯗꯨꯅ ꯀꯣꯂꯦꯖ ꯃꯅꯨꯡꯗ ꯆꯪꯂꯛꯂꯝꯃꯤ꯫ ꯂꯥꯞꯇꯛꯅ ꯇꯅꯨꯒ ꯀꯣꯏꯔꯦꯡꯒ ꯂꯦꯞꯄꯒ ꯅꯣꯛ ꯅꯣꯛꯇꯅ ꯋꯥꯔꯤ ꯁꯥꯔꯒ ꯂꯩꯕꯗꯨ ꯂꯝꯉꯥꯟꯕꯅ ꯍꯦꯛ ꯎꯔꯨꯔꯦ꯫ ꯎꯔꯨꯕꯗꯒꯤ ꯂꯝꯉꯥꯟꯕ ꯆꯠꯂꯝꯕꯗꯒꯤ ꯆꯞ ꯂꯦꯞꯂꯒ ꯃꯨꯟꯅ ꯌꯦꯡꯉꯒ ꯂꯩ꯫ ꯊꯃꯣꯏꯗ ꯃꯁꯤꯡ ꯈꯪꯗ ꯆꯩꯅꯥ ꯐꯥꯎꯔꯛꯂꯝꯃꯤ꯫ ꯀꯞꯅꯤꯡꯕꯅ ꯃꯁꯥꯗ ꯐꯨꯟꯒꯠꯂꯛꯂꯝꯃꯤ꯫ ꯂꯝꯉꯥꯟꯕꯅ ꯆꯞ ꯂꯦꯞꯄꯒ ꯂꯩꯈꯤꯕꯗꯨꯗ ꯀꯩꯗꯧꯔꯕꯅꯣ ꯈꯟꯅ ꯃꯥꯂꯦꯝꯒ ꯉꯥꯟꯕꯒ ꯂꯝꯉꯥꯟꯕꯗ ꯄꯨꯂꯞ ꯌꯦꯡꯂꯛꯂꯝꯃꯤ꯫ ꯂꯝꯉꯥꯟꯕꯅ ꯃꯤꯠꯂꯨꯗꯒꯤ ꯃꯄꯤ ꯏꯔꯥ ꯏꯍꯧꯅ ꯑꯌꯦꯡꯕ ꯑꯃ ꯌꯦꯡꯉꯒ ꯂꯩꯔꯝꯕꯗꯨꯗ ꯑꯅꯤꯗꯨ ꯂꯝꯉꯥꯟꯕꯅ ꯌꯦꯡꯂꯤꯕ ꯑꯗꯨꯝꯗ ꯌꯦꯡꯂꯛꯂꯝꯃꯤ꯫ ꯇꯅꯨꯅ ꯅꯣꯛ ꯅꯣꯛꯇꯅ ꯀꯣꯏꯔꯦꯡꯒ ꯋꯥꯔꯤ ꯁꯥꯟꯅꯔꯒ ꯂꯩꯕꯗꯨ ꯃꯥꯂꯦꯝꯒ ꯉꯥꯟꯕꯒꯅꯁꯨ ꯎꯔꯦ꯫ ꯑꯗꯨ ꯎꯔꯨꯕꯗꯤ ꯃꯥꯂꯦꯝ ꯁꯥꯎꯅꯤꯡꯕꯅ ꯌꯥꯗ꯭ꯔꯦ꯫ ꯃꯥꯂꯦꯝꯅ ꯁꯥꯎꯅ ꯍꯥꯏꯔꯛꯏ, "ꯑꯁꯤꯒꯤ ꯅꯨꯄꯤꯁꯤꯗꯤ ꯇꯧꯕ ꯌꯥꯝ ꯉꯝꯃꯤꯅ꯫ ꯃꯥꯕꯨ ꯌꯥꯝ ꯐꯅ ꯈꯜꯂꯨꯔꯒ ꯃꯥꯗꯤ ꯌꯥꯝ ꯐꯠꯇꯕ ꯃꯍꯤꯛ ꯃꯄꯤ ꯑꯃ ꯑꯣꯏꯔꯝꯃꯤ꯫ ꯑꯁꯤꯒꯤ ꯅꯨꯄꯥꯁꯤꯒ ꯀꯃꯥꯏ ꯄꯨꯜꯂꯝꯃꯤꯅꯣ? ꯐꯠꯇꯕ ꯃꯁꯦꯟ ꯆꯥꯛꯇꯥꯃꯤꯟꯅꯩ ꯑꯗꯨꯅꯤ ꯇꯧꯔꯤꯁꯤ꯫" ꯂꯝꯉꯥꯟꯕ ꯈꯣꯟꯖꯦꯜ ꯅꯤꯛꯂꯞꯅ ꯍꯥꯏꯔꯛꯏ, "ꯚꯥꯏ, ꯌꯨꯝ ꯍꯜꯂꯁꯤ꯫ ꯑꯩ ꯁꯤꯗ ꯀꯨꯏꯅ ꯂꯩꯕ ꯄꯥꯝꯗꯦ꯫ ꯆꯩꯅꯥ ꯍꯟꯖꯤꯟ ꯍꯟꯖꯤꯟ ꯄꯤꯕꯁꯦ ꯑꯩ ꯈꯥꯡꯉꯒ ꯂꯩꯕ ꯉꯝꯗꯦ꯫" ꯑꯁꯤ ꯍꯥꯏꯔꯒ ꯃꯃꯥꯏ ꯂꯩꯊꯣꯛꯑꯒ ꯂꯩꯈ꯭ꯔꯦ ꯂꯝꯉꯥꯟꯕꯗꯨ꯫ ꯉꯥꯟꯕꯅ ꯂꯝꯉꯥꯟꯕꯒꯤ ꯂꯦꯡꯖꯨꯝꯗ ꯄꯥꯏꯔꯛꯂꯝꯃꯤ꯫ "ꯚꯥꯏ, ꯚꯥꯏꯒꯤ ꯊꯃꯣꯏꯗ ꯐꯥꯎꯔꯝꯒꯗꯕ ꯑꯋꯥꯕꯁꯤꯡ ꯑꯩꯁꯨ ꯈꯪꯉꯤ꯫ ꯑꯗꯨꯕꯨ ꯇꯅꯨꯒꯤ ꯃꯃꯥꯡꯗꯗꯤ ꯅꯪꯒꯤ ꯑꯁꯣꯟꯕꯗꯨ ꯎꯠꯀꯅꯨ꯫ ꯅꯪꯒꯤ ꯑꯁꯣꯟꯕꯁꯤꯡꯗꯨ ꯎꯈ꯭ꯔꯗꯤ ꯃꯥꯅ ꯍꯦꯟꯅ ꯂꯦꯟꯅꯔꯛꯀꯅꯤ꯫ ꯚꯥꯏꯁꯨ ꯊꯧꯅꯥ ꯂꯩꯌꯨ꯫ ꯅꯨꯄꯥꯅꯕꯨ ꯑꯗꯨ ꯄꯨꯛꯅꯤꯡ ꯁꯣꯟꯊꯔꯤꯕ ꯀꯩꯒꯤꯅꯣ? ꯃꯥꯅꯗꯤ ꯉꯝꯃꯒ ꯅꯪꯅꯗꯤ ꯀꯩꯒꯤ ꯉꯝꯂꯣꯏ? ꯈꯜꯂꯣ ꯋꯥꯈꯜꯗꯣ꯫ ꯃꯗꯨꯇꯗ ꯅꯪꯒꯤ ꯑꯁꯣꯟꯕꯁꯤꯡꯗꯣ ꯃꯥꯏꯊꯤꯕ ꯄꯤꯕ ꯉꯝꯃꯛꯀꯗꯕꯅꯤ꯫" ꯃꯣꯏꯅꯗꯤ ꯅꯨꯄꯥꯅꯕꯨ ꯍꯥꯏꯔꯤꯕ, ꯅꯨꯄꯥꯗꯤ ꯊꯃꯣꯏ ꯄꯥꯟꯗꯕ꯭ꯔꯥ? ꯑꯋꯥꯕ ꯃꯁꯛ ꯈꯪꯗꯕ꯭ꯔꯥ? ꯅꯨꯄꯥ ꯑꯣꯏꯕꯁꯤꯡꯁꯨ ꯀꯞꯄ ꯅꯣꯛꯄ ꯍꯩ꯫ ꯑꯁꯨꯝ ꯅꯨꯡꯁꯤꯖꯕꯤ ꯃꯍꯥꯛꯅ ꯊꯥꯗꯣꯛꯂꯒ ꯆꯠꯈ꯭ꯔꯕꯗ ꯀꯔꯝꯕ ꯅꯨꯄꯥꯅ ꯍꯔꯥꯎꯅ ꯂꯩꯔꯝꯒꯅꯤ? ꯃꯥꯏꯊꯣꯡꯗ ꯃꯣꯃꯣꯟ ꯃꯤꯅꯣꯛ ꯇꯝꯂꯕꯁꯨ ꯊꯃꯣꯏꯅꯨꯡꯗ ꯈꯥꯡꯕ ꯉꯝꯗ ꯆꯥꯛꯂꯤꯕ ꯃꯩꯆꯥꯛꯁꯤꯗꯤ ꯀꯅꯥꯅꯁꯨ ꯈꯥꯡꯕ ꯉꯝꯂꯣꯏ꯫ ꯃꯃꯥꯟꯅꯕ ꯑꯅꯤꯅ ꯃꯥꯕꯨ ꯄꯨꯛꯅꯤꯡ ꯊꯧꯒꯠꯄꯤꯕ ꯋꯥꯍꯩꯁꯤꯡ ꯑꯗꯨꯅ ꯊꯧꯅꯥ ꯂꯥꯛꯄꯒꯨꯝ ꯊꯧꯅꯥ ꯂꯩꯅ ꯂꯝꯉꯥꯟꯕꯅ ꯍꯥꯏꯔꯛꯏ, "ꯚꯥꯏ, ꯑꯍꯦꯟꯕ ꯀꯔꯤꯝ ꯈꯜꯂꯔꯣꯏꯒꯦ ꯉꯁꯤꯗꯒꯤ꯫ ꯀꯥꯟꯅꯗꯦ, ꯀ꯭ꯂꯥꯁ ꯆꯪꯉꯁꯤ ꯂꯥꯛꯑꯣ꯫" ꯑꯁꯤ ꯍꯥꯏꯔꯒ ꯆꯠꯄ ꯍꯧꯈ꯭ꯔꯦ ꯂꯝꯉꯥꯟꯕꯗꯤ꯫ ꯉꯥꯟꯕꯒ ꯃꯥꯂꯦꯝꯒꯗꯤ ꯂꯝꯉꯥꯟꯕꯒꯤ ꯋꯥꯍꯩꯗꯨꯗ ꯍꯔꯥꯎꯕ ꯐꯥꯎꯖꯩ꯫ ꯃꯕꯥꯅꯤꯁꯨ ꯂꯝꯉꯥꯟꯕꯒꯤ ꯃꯇꯨꯡ ꯏꯟꯅꯈ꯭ꯔꯦ꯫ ꯉꯥꯟꯕꯒ ꯃꯥꯂꯦꯝꯒꯗꯤ ꯂꯝꯉꯥꯟꯕꯒꯤ ꯋꯥꯍꯩꯗꯨꯗ ꯍꯔꯥꯎꯕ ꯐꯥꯎꯏ꯫ ꯃꯕꯥꯅꯤꯁꯨ ꯂꯝꯉꯥꯟꯕꯒꯤ ꯃꯇꯨꯡ ꯏꯟꯅꯈ꯭ꯔꯦ꯫ ꯉꯥꯏꯍꯥꯛꯀꯤ ꯃꯇꯨꯡ ꯑꯣꯖꯥ ꯆꯪꯂꯛꯇꯨꯅ ꯂꯥꯏꯔꯤꯛ ꯇꯥꯛꯄ ꯍꯧꯔꯦ꯫ ꯖꯦꯅꯤꯇꯥꯒ ꯅꯨꯔꯩꯒꯁꯨ ꯃꯌꯥꯏ ꯀꯥꯒꯤ ꯁꯣꯐꯥ ꯂꯩꯔꯤꯕꯗꯨꯗ ꯐꯝꯃꯒ ꯋꯥꯔꯤ ꯁꯥꯟꯅꯔꯒ ꯂꯩ꯫ ꯅꯨꯔꯩꯅ, "ꯍꯌꯦꯡꯗꯒꯤꯗꯤ ꯀꯣꯂꯦꯖ ꯆꯠꯄ ꯌꯥꯔꯅꯤ꯫ ꯀꯣꯂꯦꯖꯀ ꯆꯠꯇꯕ ꯀꯨꯏꯔꯦꯗ꯫ ꯀꯃꯥꯏ ꯀꯃꯥꯏ ꯇꯧꯔꯤꯖꯥꯠꯅꯣ ꯈꯪꯗꯦ꯫" "ꯑꯁꯦꯡꯒꯤꯁꯨ ꯍꯌꯦꯡꯗꯒꯤꯗꯤ ꯀꯣꯂꯦꯖ ꯆꯠꯂꯁꯦ꯫ ꯌꯨꯝꯗ ꯁꯨꯝ ꯂꯩꯕꯁꯦ ꯕꯣꯔꯤꯡ ꯌꯥꯝ ꯆꯨꯏꯕ꯫ ꯑꯦꯛꯖꯥꯝꯁꯨ ꯀꯨꯏꯔꯔꯣꯏ ꯇꯧꯔꯤꯁꯦ꯫" ꯅꯨꯔꯩꯅ, "ꯀ꯭ꯂꯥꯁ ꯐꯪ ꯌꯥꯍꯧꯗ ꯑꯦꯛꯖꯥꯝꯗꯒꯗꯤ ꯐꯖꯗꯣꯏꯖꯥꯠꯅꯤ ꯏꯕꯥꯅꯤ꯫ ꯐꯖꯅ ꯄꯥꯔꯒ ꯂꯣꯏꯔꯦꯗ꯫" ꯁꯅꯥꯇꯣꯝꯕꯤꯅ, "ꯏꯆꯥ ꯑꯅꯤꯁꯤ ꯋꯥꯔꯤ ꯅꯨꯡꯉꯥꯏꯕ ꯃꯥꯜꯂꯤ꯫ ꯁꯦ, ꯁꯦ, ꯆꯥ ꯊꯛꯆꯤꯟꯁꯤꯁꯦ꯫" ꯑꯁꯤ ꯍꯥꯏꯔꯒ ꯂꯩꯔꯤꯕ ꯇꯦꯕꯜꯗꯨꯗ ꯄꯨꯔꯛꯂꯤꯕ ꯆꯥꯁꯤꯡ ꯊꯝꯃꯤ꯫ ꯑꯗꯨꯒ ꯁꯣꯐꯥꯗꯨꯗ ꯁꯅꯥꯇꯣꯝꯕꯤꯁꯨ ꯐꯝꯊꯔꯛꯏ꯫ ꯑꯗꯨꯒ ꯇꯞꯅ ꯍꯥꯏꯔꯛꯏ, "ꯏꯆꯥ ꯑꯅꯤꯕꯨ ꯍꯌꯦꯡꯗꯒꯤ ꯀꯣꯂꯦꯖ ꯆꯠꯄ ꯍꯧꯔꯒꯦ ꯍꯥꯏꯕ꯭ꯔꯣ?" ꯅꯨꯔꯩꯅ, ꯍꯣꯏ ꯃꯃꯥ, ꯑꯦꯛꯖꯥꯝꯁꯨ ꯀꯨꯏꯗ꯭ꯔꯦ, ꯀꯨꯏꯅ ꯂꯦꯞꯄꯗꯨꯁꯨ ꯅꯨꯡꯉꯥꯏꯇꯦ꯫ ꯍꯣꯏ ꯍꯣꯏ, ꯑꯗꯨꯗꯤ ꯍꯌꯦꯡꯗꯒꯤ ꯆꯠꯂꯣ꯫ ꯇꯟꯖꯥꯗꯨꯗ ꯆꯥꯎꯕꯁꯨ ꯊꯕꯛ ꯍꯜꯂꯛꯂꯗꯨꯅ ꯏꯃꯨꯡ ꯆꯪꯂꯛꯂꯝꯃꯤ꯫ ꯑꯍꯨꯝꯗꯨꯅ ꯂꯩꯔꯝꯕꯗꯣꯝꯗ ꯆꯪꯉꯛꯑꯒ ꯍꯪꯉꯛꯏ, "ꯆꯥ ꯊꯛꯅꯔꯝꯃꯤꯅꯣ ꯅꯃꯥ ꯅꯆꯥ ꯅꯣꯏ ꯑꯍꯨꯝꯕꯣ?" ꯁꯅꯥꯇꯣꯝꯕꯤꯅ, "ꯏꯆꯥ ꯑꯅꯤꯒ ꯊꯛꯑꯝꯃꯤꯅꯤ꯫ ꯑꯗꯣ ꯃꯣꯏ ꯄꯥꯕꯨꯡꯒꯤꯁꯨ ꯆꯥ ꯍꯩꯖꯔꯛꯎꯔꯣ?" "ꯍꯣꯏꯅꯦ, ꯍꯩꯔꯛꯎꯅꯦ꯫ ꯆꯥ ꯊꯛꯑꯒ ꯉꯥꯛꯇ ꯄꯣꯊꯥꯒꯦꯅꯦ ꯑꯩ꯫" ꯁꯅꯥꯇꯣꯝꯕꯤꯗꯨ ꯀꯤꯆꯟꯗ ꯆꯥ ꯂꯧꯕ ꯆꯪꯈ꯭ꯔꯦ꯫ ꯆꯥꯎꯕꯅ, "ꯏꯆꯥ ꯑꯅꯤꯗꯤ ꯀꯔꯝ ꯀꯥꯟꯗꯒꯤ ꯀꯣꯂꯦꯖ ꯆꯠꯄ ꯍꯧꯒꯦ ꯍꯥꯏꯕꯅꯣ?" ꯖꯦꯅꯤꯇꯥꯅ, "ꯄꯥꯕꯨꯡ, ꯍꯌꯦꯡꯗꯒꯤ ꯆꯠꯄ ꯍꯧꯔꯒꯦ ꯇꯧꯕꯅꯤ꯫" "ꯐꯔꯦ ꯐꯔꯦ, ꯑꯗꯨꯅꯁꯨ ꯑꯦꯛꯖꯥꯝꯁꯨ ꯀꯨꯏꯔꯝꯃꯔꯣꯏ꯫ ꯆꯠꯂꯣ ꯑꯗꯨꯝ꯫" "ꯄꯥꯕꯨꯡ꯫" ꯁꯅꯥꯇꯣꯝꯕꯤꯗꯨ ꯆꯥ ꯒ꯭ꯂꯥꯁ ꯑꯃ ꯄꯥꯏꯔꯒ ꯂꯥꯛꯂꯒ ꯃꯄꯨꯔꯣꯏꯕꯗ ꯄꯤꯔꯛꯂꯝꯃꯤ꯫ ꯆꯥꯎꯕꯁꯨ ꯆꯥꯗꯨ ꯂꯧꯔꯒ ꯊꯛꯅ ꯊꯛꯅ ꯍꯪꯉꯛꯏ, "ꯍꯣꯔꯦꯟ ꯅꯨꯡꯗꯥꯡꯗꯤ ꯀꯩ ꯃꯊꯦꯜ ꯆꯥꯁꯦ ꯍꯥꯏꯕꯅꯣ ꯏꯆꯥ ꯑꯅꯤꯕꯣ? ꯏꯆꯥ ꯑꯅꯤꯕꯨ ꯀꯩ ꯆꯥꯅꯤꯡꯉꯤꯅꯣ?" ꯉꯁꯤꯗꯤ ꯏꯊꯥ ꯊꯥꯖꯗꯅ ꯖꯦꯅꯤꯇꯥꯅ ꯍꯥꯏꯔꯛꯏ, "ꯉꯥ ꯊꯣꯡꯕ ꯑꯣꯏꯅ ꯆꯥꯁꯤ ꯄꯥꯕꯨꯡ꯫" "ꯍꯣꯏ ꯍꯣꯏ ꯍꯣꯏ, ꯆꯥꯁꯤ ꯆꯥꯁꯤ꯫ ꯑꯩꯅꯦ ꯉꯥ ꯑꯆꯧꯕ ꯑꯃ ꯂꯩꯔꯨꯈꯤꯒꯦ, ꯍꯥꯎꯅ ꯊꯣꯡꯉꯒ ꯆꯥꯁꯤ ꯅꯃꯥꯒ ꯄꯨꯟꯅ꯫" "ꯍꯣꯏ ꯄꯥꯕꯨꯡ꯫ ꯑꯗꯣ ꯑꯩ ꯀꯩꯅꯣꯝꯇ ꯍꯪꯖꯒꯦ꯫" "ꯀꯩ ꯍꯪꯅꯤꯡꯉꯤꯅꯣ ꯏꯆꯥꯕꯣ? ꯍꯦꯛꯇ ꯍꯪꯉꯨ, ꯀꯩꯗꯧꯔꯒꯦ?" "ꯄꯥꯕꯨꯡ, ꯑꯩ ꯃꯃꯥ ꯌꯥꯝꯅ ꯎꯅꯤꯡꯉꯤ꯫ ꯃꯃꯥꯒꯤ ꯃꯅꯥꯛꯇ ꯑꯝꯇ ꯄꯨꯕꯤꯌꯣ ꯑꯩꯕꯨ꯫" ꯖꯦꯅꯤꯇꯥꯅ ꯍꯥꯏꯔꯛꯂꯤꯕ ꯋꯥꯗꯨ ꯇꯥꯕꯗ ꯃꯥꯏꯊꯣꯡ ꯃꯀꯥ ꯂꯥꯝꯂꯝꯕ ꯆꯥꯎꯕ ꯈꯪꯍꯧꯗꯦ ꯅꯨꯡꯉꯥꯏꯇꯕꯒꯤ ꯁꯛꯇꯝꯅ ꯃꯍꯨꯠ ꯁꯤꯟꯈꯤꯕ꯫ ꯆꯥꯎꯕ ꯃꯃꯥꯏꯗ ꯅꯣꯟꯊꯔꯒ ꯂꯩ, ꯀꯔꯤ ꯄꯥꯎꯈꯨꯝ ꯄꯤꯅꯤ ꯈꯪꯗ꯭ꯔꯦ ꯃꯤꯀꯨꯞꯁꯤꯗ꯫ ꯆꯥꯎꯕꯅ ꯎꯠꯂꯛꯂꯤꯕ ꯃꯑꯣꯡ ꯃꯇꯧ ꯑꯃꯗꯤ ꯈꯪꯍꯧꯗ ꯅꯨꯡꯉꯥꯏꯇꯕꯒꯤ ꯁꯛꯇꯝ ꯑꯣꯟꯈꯤꯕꯗꯨꯗ ꯖꯦꯅꯤꯇꯥ ꯃꯁꯥꯗꯨ ꯆꯤꯡꯅꯕ ꯁꯨꯝ ꯍꯦꯟꯖꯤꯜꯂꯛꯂꯝꯃꯤ꯫ ꯃꯤꯀꯨꯞꯁꯤꯗ ꯄꯥꯈꯠꯄꯁꯨ ꯐꯥꯎꯏ꯫ ꯆꯥꯎꯕꯅ ꯇꯨꯃꯤꯟ ꯂꯩꯈꯤꯕꯗꯨꯗ ꯖꯦꯅꯤꯇꯥ ꯈꯣꯟꯖꯦꯜ ꯅꯦꯛꯂꯞꯅ ꯑꯃꯨꯛ ꯍꯟꯖꯤꯟꯅ ꯍꯪꯉꯤ, "ꯄꯥꯕꯨꯡ, ꯀꯩꯒꯤ ꯇꯨꯃꯤꯟ ꯂꯩꯕꯅꯣ? ꯅꯆꯥꯗ ꯑꯁꯦꯡꯕꯁꯤꯡꯗꯣ ꯍꯥꯏꯕꯤꯌꯨ꯫ ꯑꯩꯅ ꯑꯩꯒꯤ ꯃꯃꯥ ꯎꯅꯤꯡꯉꯦ ꯍꯥꯏꯕꯗ ꯀꯩꯒꯤ ꯄꯥꯕꯨꯡꯅ ꯅꯨꯡꯉꯥꯏꯇꯕꯒꯤ ꯁꯛꯇꯝ ꯎꯠꯂꯤꯕꯅꯣ? ꯑꯩꯒꯤ ꯃꯃꯥꯗꯣ ꯀꯩꯗꯧꯕ ꯌꯥꯎꯒꯦ ꯁꯦꯡꯅ ꯍꯥꯏꯕꯤꯌꯨ꯫" ꯖꯦꯅꯤꯇꯥ ꯃꯁꯥꯗꯨ ꯀꯞꯅꯤꯡꯕꯅ ꯐꯨꯟꯒꯠꯂꯛꯂꯝꯃꯤ, ꯃꯃꯤꯠꯇꯁꯨ ꯄꯤꯅ ꯄꯩꯈꯠꯂꯛꯂꯝꯃꯤ꯫ ꯁꯅꯥꯇꯣꯝꯕꯤꯒ ꯅꯨꯔꯩꯒꯁꯨ ꯖꯦꯅꯤꯇꯥꯒꯤ ꯃꯑꯣꯡꯗꯨꯗ ꯅꯨꯡꯉꯥꯏꯇꯅ ꯌꯦꯡꯉꯤ꯫ ꯁꯅꯥꯇꯣꯝꯕꯤ ꯖꯦꯅꯤꯇꯥꯒꯤ ꯃꯅꯥꯛ ꯆꯪꯁꯤꯜꯂꯛꯂꯒ ꯀꯣꯟꯁꯤꯟꯕꯤ, ꯑꯗꯨꯒ ꯇꯞꯅ ꯊꯦꯝꯖꯤꯟꯕ ꯑꯣꯏꯅ ꯃꯀꯣꯛꯇ ꯇꯞꯅ ꯇꯞꯅ ꯅꯥꯟꯊꯕꯤꯔꯒ ꯍꯥꯏꯔꯛꯏ, ꯖꯦꯅꯤꯇꯥ, ꯑꯃꯥꯏ ꯇꯧꯅꯨꯁꯦ꯫ ꯃꯃꯥ ꯌꯦꯡꯕ ꯉꯝꯗꯦ꯫ ꯃꯩꯕꯨ ꯀꯌꯥꯝ ꯀꯨꯏꯅ ꯀꯨꯞꯄꯒ ꯊꯝꯕ ꯌꯥꯒꯅꯤ? ꯅꯣꯡꯃ ꯅꯠꯇ꯭ꯔꯒ ꯅꯣꯡꯃ ꯁꯣꯏꯗꯅ ꯃꯩ ꯋꯥꯏꯔꯛꯀꯗꯕ ꯂꯩꯔꯕꯅꯤ꯫ ꯊꯦꯡꯕ ꯉꯟꯕ ꯍꯥꯏꯕꯗꯨ ꯈꯛꯀꯤ ꯋꯥꯅꯤ꯫ ꯆꯥꯎꯕ ꯃꯥꯁꯨ ꯂꯣꯠꯂꯒ ꯊꯝꯕ ꯀꯥꯟꯅꯔꯔꯣꯏ ꯈꯜꯂ ꯃꯥꯜꯂꯤ꯫ ꯋꯥꯐꯝꯁꯦ ꯍꯥꯏꯗꯣꯛꯂꯒꯦ ꯆꯞ ꯌꯨꯡꯅ ꯈꯟꯈ꯭ꯔꯦ꯫ ꯆꯥꯎꯕ ꯅꯣꯟꯊꯔꯒ ꯂꯩꯔꯝꯕꯗꯒꯤ ꯃꯃꯥꯏ ꯇꯞꯅ ꯅꯣꯟꯈꯠꯂꯛꯂꯒ ꯇꯞꯅ ꯍꯥꯏꯕ ꯍꯧꯔꯛꯂꯝꯃꯤ꯫ ꯏꯆꯥꯗ ꯑꯁꯨꯛ ꯀꯨꯏꯕ ꯃꯇꯝꯁꯤ ꯋꯥꯐꯝꯁꯦ ꯂꯣꯠꯂꯒ ꯂꯥꯛꯄꯅꯤ꯫ ꯑꯗꯨꯕꯨ ꯉꯁꯤꯗꯤ ꯂꯣꯏꯅ ꯍꯥꯏꯔꯒꯦ꯫ ꯏꯆꯥꯒꯤ ꯃꯐꯝꯗ ꯂꯣꯠꯄꯒꯤ ꯀꯥꯟꯅꯕꯁꯨ ꯂꯩꯔꯔꯣꯏ꯫ ꯏꯆꯦꯗꯤ ꯅꯨꯃꯤꯠꯇꯨꯒꯤ ꯑꯦꯛꯁꯤꯗꯦꯟ ꯑꯗꯨꯗ ꯂꯩꯈꯤꯗ꯭ꯔꯦ꯫ ꯏꯆꯥꯅ ꯁꯥꯊꯤꯅ ꯁꯣꯛꯑꯒ ꯂꯩꯕꯗꯨꯗ ꯋꯥꯐꯝꯁꯦ ꯏꯄꯥꯅ ꯍꯥꯏꯔꯨꯗꯕꯅꯦ꯫ ꯏꯄꯥꯅ ꯍꯟꯖꯤꯟ ꯍꯟꯖꯤꯟ ꯅꯐꯝꯗ ꯁꯣꯏꯈ꯭ꯔꯦ꯫ ꯆꯥꯎꯕ ꯁꯣꯔ ꯁꯥꯡꯅ ꯑꯃ ꯍꯣꯟꯗꯣꯛꯑꯒ ꯑꯃꯨꯛꯁꯨ ꯃꯈꯥ ꯇꯥꯔꯛꯏ꯫ ꯑꯁꯨꯛ ꯀꯨꯏꯕ ꯃꯇꯝꯁꯦ ꯏꯆꯥꯒꯤ ꯃꯐꯝꯗ ꯋꯥꯐꯝꯁꯤ ꯂꯣꯠꯂꯦꯅ ꯏꯆꯥꯅ ꯄꯥꯕꯨꯡꯕꯨꯗꯤ ꯋꯥꯔꯧꯒꯅꯨ꯫ ꯄꯥꯕꯨꯡꯅ ꯏꯆꯥ ꯐꯍꯟꯅꯤꯡꯕꯒꯤ ꯄꯨꯝꯅꯃꯛꯁꯦ ꯂꯣꯠꯈꯤꯕꯅꯤ꯫ ꯑꯁꯤ ꯍꯥꯏꯔꯒ ꯆꯥꯎꯕ ꯖꯦꯅꯤꯇꯥꯗ ꯅꯨꯡꯉꯥꯏꯇ ꯌꯦꯡꯂꯛꯑꯝꯃꯤ꯫ ꯋꯥꯍꯩꯁꯤꯡꯗꯨ ꯇꯥꯕꯗ ꯖꯦꯅꯤꯇꯥ ꯃꯥꯗꯤ ꯀꯝꯗꯧꯔꯤ? ꯃꯤꯠꯂꯨꯗ ꯄꯜꯂꯒ ꯂꯩꯔꯝꯕ ꯄꯤꯔꯥꯡ ꯏꯁꯤꯡ ꯏꯆꯥꯎꯅ ꯊꯤꯡꯕꯤꯅꯕ ꯂꯩꯇ ꯀꯥꯏꯕꯒꯨꯝ ꯑꯇꯠ ꯑꯈꯝ ꯂꯩꯇ ꯈꯖꯥꯏ ꯊꯛꯇ ꯃꯅꯤꯡ ꯇꯝꯅ ꯁꯤꯟꯊꯔꯛꯂꯝꯃꯤ꯫ ꯖꯦꯅꯤꯇꯥꯗꯨ ꯁꯅꯥꯇꯣꯝꯕꯤꯗ ꯆꯦꯠꯅ ꯀꯣꯜꯂꯒ ꯃꯈꯣꯟ ꯊꯣꯛꯅ ꯀꯞꯂꯛꯂꯝꯃꯤ꯫ ꯀꯞꯅ ꯀꯞꯅ ꯃꯃꯥꯕꯨ ꯀꯧꯔꯒ ꯍꯥꯏꯔꯛꯏ, "ꯃꯃꯥ, ꯑꯩꯕꯨ ꯀꯅꯥꯗ ꯁꯤꯟꯅꯕꯤꯔꯝꯒꯦ? ꯏꯇꯣꯝꯇ ꯊꯝꯕꯤꯔꯝꯂꯤꯕ ꯀꯩꯒꯤꯅꯣ? ꯃꯃꯥꯅ ꯆꯠꯄꯗ ꯑꯩꯕꯨꯁꯨ ꯄꯨꯕꯤꯕ ꯌꯥꯗ꯭ꯔꯕꯣ? ꯑꯩꯁꯨ ꯃꯃꯥꯒꯤ ꯅꯥꯛꯇ ꯂꯥꯛꯀꯦ꯫" ꯖꯦꯅꯤꯇꯥ ꯃꯥꯗꯤ ꯃꯃꯥꯕꯨ ꯀꯧꯔꯒ ꯇꯦꯡꯊꯥꯔꯤ꯫ ꯂꯩꯔꯤꯕ ꯑꯍꯨꯝꯗꯨ ꯖꯦꯅꯤꯇꯥꯒꯤ ꯃꯇꯧ ꯌꯦꯡꯕ ꯉꯝꯗ꯭ꯔꯤ꯫ ꯄꯤꯔꯥꯡꯁꯨ ꯁꯤꯟꯊꯔꯤ꯫ ꯁꯅꯥꯇꯣꯝꯕꯤꯁꯨ ꯀꯞꯅ ꯀꯞꯅ ꯍꯥꯏꯔꯛꯏ, "ꯍꯦ ꯇꯥꯏꯕꯪ ꯁꯦꯝꯕꯤꯕ ꯃꯄꯨ, ꯅꯪꯗꯤ ꯌꯦꯡꯕ ꯉꯝꯂꯤꯕ꯭ꯔꯣ? ꯑꯉꯥꯡ ꯑꯣꯏꯔꯤꯕꯤ ꯃꯍꯥꯛꯇ ꯑꯁꯨꯛ ꯋꯥꯕ ꯆꯩꯅꯥ ꯄꯤꯕꯤꯔꯤꯁꯤꯕꯨ ꯀꯩꯒꯤꯅꯣ? ꯅꯨꯡꯁꯤ ꯈꯪꯃꯟꯗꯦꯗ꯫ ꯏꯆꯥꯒꯤꯗꯃꯛꯇ ꯏꯃꯥ ꯂꯩꯔꯤꯁꯤꯗꯤ ꯀꯩꯒꯤ ꯑꯗꯨꯛ ꯄꯨꯛꯅꯤꯡ ꯁꯣꯟꯊꯔꯤꯕꯅꯣ? ꯀꯩꯒꯤꯅꯣ? ꯅꯪꯒꯤꯗꯃꯛꯇ ꯑꯩꯈꯣꯏ ꯃꯌꯥꯝ ꯂꯩꯔꯤꯕꯁꯤꯗꯤ꯫ ꯅꯣꯡꯃ ꯅꯠꯇ꯭ꯔꯒ ꯅꯣꯡꯃꯗꯤ ꯁꯣꯏꯗꯅ ꯁꯤꯒꯗꯕ ꯂꯩꯔꯕ ꯃꯤꯑꯣꯏꯕꯅꯤ꯫ ꯑꯍꯜ ꯑꯀꯣꯟꯒꯤ ꯋꯥꯅꯤ꯫ ꯏꯆꯦꯗꯨꯒꯤ ꯃꯇꯝ ꯌꯧꯔꯛꯇꯨꯅ ꯆꯠꯆꯈꯤꯕꯅꯤ꯫ ꯁꯤꯗ ꯑꯩꯈꯣꯏꯅ ꯆꯠꯍꯟꯅꯤꯡꯗꯦ, ꯅꯨꯡꯁꯤ ꯍꯥꯏꯗꯨꯅ ꯂꯩꯈꯤꯗ꯭ꯔꯕ ꯃꯍꯥꯛꯄꯨ ꯍꯤꯡꯍꯟꯕ ꯉꯝꯕ꯭ꯔꯣ? ꯑꯗꯨꯃꯛ ꯆꯠꯈꯤꯕ ꯇꯥꯕꯅꯤ꯫ ꯁꯦ, ꯁꯦ, ꯑꯗꯨꯝꯅ ꯀꯞꯀꯅꯨꯁꯦ꯫ ꯅꯪꯅ ꯀꯞꯄꯒꯅꯦ ꯃꯃꯥꯅ ꯍꯦꯟꯅ ꯋꯥꯏ꯫" ꯅꯨꯔꯩꯅꯁꯨ ꯊꯦꯝꯖꯤꯟꯕꯤꯔꯛꯏ꯫ "ꯖꯦꯅꯤꯇꯥ, ꯀꯞꯀꯅꯨꯁꯦ꯫ ꯑꯩ ꯅꯨꯡꯉꯥꯏꯇꯦ꯫ ꯑꯩꯈꯣꯏ ꯃꯌꯥꯝ ꯂꯩꯔꯤꯁꯤꯗꯤ꯫" "ꯅꯨꯔꯩ, ꯑꯩ ꯉꯁꯤꯗꯤ ꯄꯨꯛꯅꯤꯡꯁꯤ ꯌꯥꯝꯅ ꯅꯨꯡꯁꯤꯌꯦ꯫ ꯀꯩꯒꯤꯅꯣ ꯅꯍꯥꯟꯈꯩ ꯑꯩꯉꯣꯟꯗ ꯋꯥꯐꯝ ꯑꯁꯤꯕꯨ ꯂꯣꯜꯂꯤꯁꯤꯕꯣ? ꯏꯃꯥ, ꯅꯪꯅ ꯆꯠꯄ ꯃꯇꯝꯗ ꯑꯩꯕꯨꯁꯨ ꯄꯨꯔꯒ ꯆꯠꯇ꯭ꯔꯤꯕ ꯀꯩꯒꯤꯅꯣ?" ꯑꯁꯨꯝꯅ ꯁꯅꯥꯇꯣꯝꯕꯤꯒ ꯅꯨꯔꯩꯒꯅ ꯖꯦꯅꯤꯇꯥꯕꯨ ꯊꯦꯝꯖꯤꯟꯕꯤꯕꯗꯒꯤ ꯈꯔꯗꯤ ꯐꯔꯦ꯫ ꯀ꯭ꯂꯥꯁ ꯑꯣꯐ ꯂꯩꯕꯅ ꯃꯍꯩ ꯃꯍꯩ ꯊꯣꯛꯅꯔꯛꯏ꯫ ꯃꯥꯂꯦꯝꯅ, "ꯀꯟꯒ ꯀꯩꯅꯣꯝ ꯆꯥꯔꯁꯤ ꯂꯥꯛꯑꯣ, ꯆꯥꯛ ꯂꯥꯝꯕꯅ ꯌꯥꯗ꯭ꯔꯦ꯫" ꯂꯝꯉꯥꯟꯕꯅ, "ꯉꯥꯟꯕ ꯅꯕꯥꯅꯤ ꯆꯥꯎꯔꯣ, ꯑꯩ ꯁꯤꯗ ꯁꯨꯝ ꯂꯩꯔꯝꯒꯦ꯫" "ꯀꯩꯒꯤꯅꯣ ꯅꯪ ꯁꯤꯗ ꯂꯩꯍꯧꯗꯣꯏꯗꯤ? ꯀꯩ ꯃꯔꯝꯒꯤꯅꯣ ꯍꯥꯏꯕꯅꯤꯗ, ꯀꯥꯔꯟ ꯇꯧꯅꯨ, ꯄꯨꯂꯞ ꯆꯠꯁꯤ ꯂꯥꯛꯑꯣ꯫" "ꯏꯁꯥꯁꯦ ꯏꯍꯩ ꯍꯩꯅꯤꯡꯗꯦ, ꯆꯥꯅꯤꯡꯕꯁꯨ ꯐꯥꯎꯗꯦ, ꯑꯗꯨꯅꯅꯦ ꯁꯤ ꯁꯨꯝ ꯂꯩꯍꯧꯔꯒꯦ꯫" "ꯚꯥꯏ, ꯑꯩꯈꯣꯏꯅ ꯆꯠꯈ꯭ꯔꯒ ꯅꯊꯟꯗ ꯁꯤ ꯂꯩꯍꯧꯕꯗꯣ ꯅꯨꯡꯉꯥꯏꯕ ꯍꯧꯅꯗꯦ꯫ ꯄꯨꯂꯞ ꯑꯗꯨꯝ ꯆꯠꯁꯤ ꯂꯥꯛꯑꯣ꯫ ꯚꯥꯏꯅ ꯆꯠꯅꯤꯡꯗꯕꯒꯤ ꯃꯔꯝꯁꯨ ꯑꯩ ꯈꯪꯉꯤ꯫ ꯑꯗꯨꯒꯤ ꯃꯔꯝꯅ ꯁꯨꯃꯥꯏꯅ ꯇꯧꯕ ꯍꯧꯅꯗꯦ꯫" ꯂꯝꯉꯥꯟꯕꯅ, "ꯑꯗꯨꯒꯤ ꯃꯔꯝꯒꯤ ꯆꯠꯅꯤꯡꯗꯕ ꯅꯠꯇꯦꯕ, ꯀꯩꯝ ꯆꯥꯅꯤꯡꯕ ꯐꯥꯎꯗꯦꯅ ꯇꯧꯕꯅꯤ꯫" ꯃꯥꯂꯦꯝꯅ, "ꯍꯣ, ꯅꯪ ꯆꯥꯅꯤꯡꯗ꯭ꯔꯁꯨ ꯑꯩꯈꯣꯏꯒꯤ ꯅꯥꯛꯇ ꯑꯗꯨꯝ ꯐꯝꯃꯣ ꯍꯥꯏꯕ, ꯅꯊꯟ ꯂꯩꯍꯧꯕ ꯌꯥꯔꯣꯏꯌꯦ꯫" ꯃꯃꯥꯟꯅꯕ ꯑꯅꯤꯅ ꯌꯥꯝꯃꯟꯗꯕꯗꯒꯤ ꯂꯥꯛꯂꯤ ꯂꯝꯉꯥꯟꯕꯁꯨ꯫ ꯀꯥꯟꯇꯤꯟ ꯌꯧꯔꯗꯨꯅ ꯑꯍꯨꯝꯗꯨ ꯃꯅꯨꯡꯗ ꯆꯪꯉꯛꯑꯒ ꯑꯍꯥꯡꯕ ꯖꯒꯥ ꯑꯃꯗ ꯐꯝꯊꯔꯛꯏ꯫ ꯃꯥꯂꯦꯝꯅ, "ꯑꯩ ꯆꯥꯅꯕ ꯍꯥꯏꯔꯨꯒꯦ, ꯂꯩꯔꯝꯃꯣ꯫" ꯑꯁꯤ ꯍꯥꯏꯔꯒ ꯃꯥꯂꯦꯝ ꯐꯝꯂꯝꯕꯗꯒꯤ ꯍꯧꯒꯠꯂꯒ ꯆꯥꯅꯕ ꯍꯥꯏꯕ ꯆꯠꯈ꯭ꯔꯦ꯫ ꯀꯣꯏꯔꯦꯡꯒ ꯇꯅꯨꯒꯁꯨ ꯅꯣꯛ ꯅꯣꯛꯇꯅ ꯋꯥꯔꯤ ꯁꯥꯔꯒ ꯀꯥꯟꯇꯤꯟ ꯃꯅꯨꯡꯗ ꯆꯪꯂꯛꯂꯝꯃꯤ꯫ ꯇꯅꯨꯅ ꯂꯝꯉꯥꯟꯕꯣꯏ ꯐꯝꯃꯒ ꯂꯩꯕꯗꯨ ꯎꯕꯗ ꯍꯥꯏꯒꯦ ꯌꯥꯎꯅ ꯃꯤ ꯎꯁꯤꯠꯇꯕꯒꯤ ꯃꯑꯣꯡꯗ ꯍꯥꯏꯔꯛꯏ, "ꯗꯥ ꯀꯣꯏꯔꯦꯡ, ꯃꯤꯁꯤꯡꯁꯦ ꯏꯀꯥꯏꯕ ꯌꯥꯝꯅ ꯈꯪꯗꯦ꯫ ꯃꯤꯅ ꯄꯥꯝꯗ꯭ꯔꯦ ꯅꯨꯡꯁꯤꯗꯦ ꯍꯥꯏꯔꯃꯛꯇꯗꯅꯦ ꯀꯣꯏꯇꯥꯟ ꯀꯣꯏꯇꯥꯟ ꯇꯥꯟꯅꯔꯗꯅ ꯅꯨꯄꯤꯒ ꯑꯝꯇ ꯂꯩꯖꯗꯕ꯭ꯔꯥ ꯈꯪꯗꯦꯕꯅꯤ꯫ ꯅꯣꯛꯅꯤꯡꯗ꯭ꯔꯅꯦ ꯃꯤꯁꯤꯡꯁꯦ?" ꯇꯅꯨꯅ ꯍꯥꯏꯔꯤꯕꯁꯤꯡꯗꯨ ꯃꯉꯣꯟꯗ ꯍꯥꯏꯔꯤꯕꯅꯤ ꯍꯥꯏꯕ ꯈꯪꯖꯔꯝꯃꯤ ꯂꯝꯉꯥꯟꯕ꯫ ꯂꯝꯉꯥꯟꯕ ꯃꯐꯝꯗꯨꯗ ꯀꯨꯏꯅ ꯂꯩꯅꯤꯡꯕ ꯐꯥꯎꯗꯦ, ꯃꯁꯥꯗꯨ ꯆꯠꯅꯤꯡꯕꯅ ꯌꯥꯗ꯭ꯔꯦ꯫ ꯇꯅꯨ ꯍꯟꯗꯛꯃꯛꯁꯨ ꯎꯁꯤꯠꯇꯅ ꯑꯗꯨꯝ ꯍꯥꯏꯔꯛꯏ, ꯃꯤꯁꯤꯡꯁꯦ ꯖꯥꯠ ꯖꯥꯠꯅꯤꯀꯣ꯫ ꯐꯖꯕꯗꯤ ꯄꯥꯝꯕ, ꯏꯁꯥ ꯀꯔꯤ ꯑꯣꯏꯔꯤꯗꯤ ꯈꯪꯖꯗ, ꯏꯇꯤꯛ ꯏꯄꯥ ꯆꯥꯏ ꯆꯥꯗꯦ ꯈꯪꯗ, ꯊꯥ ꯑꯃꯕꯨ ꯂꯥꯝꯒꯦ ꯍꯣꯠꯅꯔꯨꯕ, ꯍꯧꯖꯤꯛꯇꯤ ꯀꯩ ꯁꯥꯔꯦ? ꯅꯨꯡꯕꯨ ꯅꯨꯡꯉꯥꯏꯇꯦꯗ ꯑꯩꯗꯤ꯫" ꯑꯁꯤ ꯍꯥꯏꯔꯒ ꯅꯣꯛꯂꯤ ꯇꯅꯨ ꯃꯥꯗꯤ꯫ ꯇꯅꯨꯒꯤ ꯋꯥꯍꯩꯗꯨꯗ ꯉꯥꯟꯕꯁꯨ ꯀꯔꯦꯝꯅꯅ ꯅꯣꯛꯂꯒ ꯅꯥꯆꯦꯞꯇ ꯌꯩꯔꯒ ꯍꯥꯏꯔꯛꯏ꯫ "ꯚꯥꯏ, ꯅꯨꯄꯤꯁꯤꯡꯁꯦ ꯀꯤꯔ ꯀꯤꯔꯕ ꯑꯀꯤꯕ ꯌꯥꯝ ꯂꯩꯀꯣ꯫ ꯏꯀꯥꯏ ꯈꯪꯗꯕꯤꯁꯨ ꯌꯥꯝ ꯂꯩꯈ꯭ꯔꯦ꯫ ꯃꯁꯥꯒꯤ ꯃꯔꯥꯟꯗꯤ ꯈꯪꯖꯗ, ꯉꯥꯡꯅꯤꯡ ꯉꯥꯡꯅꯤꯡꯕ ꯉꯥꯡꯉꯤꯕ ꯅꯨꯄꯤꯒꯤ ꯃꯆꯠ ꯑꯣꯏꯔ ꯃꯥꯜꯂꯦꯍꯦ꯫ ꯑꯩꯅ ꯃꯈꯩ ꯈꯪꯗꯦ꯫ ꯃꯁꯥꯒꯤ ꯃꯔꯥꯜꯗ ꯀꯨꯞꯁꯤꯜꯂꯒ ꯀꯩꯁꯨ ꯂꯥꯟꯖꯗꯕ ꯃꯤꯕꯨ ꯆꯤꯡꯊꯣꯛꯂꯒ ꯉꯥꯡꯕꯁꯤꯁꯨ ꯅꯨꯄꯤꯒꯤ ꯃꯆꯠ ꯑꯣꯏꯔ ꯃꯥꯜꯂꯦ꯫ ꯏꯁꯥꯅ ꯑꯍꯦꯟꯕ ꯄꯥꯝꯕꯒꯤ ꯆꯠꯈꯤꯕꯅꯦꯗꯤ ꯍꯥꯏꯅꯤꯡꯗꯕ ꯃꯤꯁꯨ ꯌꯥꯝ ꯂꯩꯀꯣ꯫" ꯑꯁꯤ ꯍꯥꯏꯔꯒ ꯉꯥꯟꯕꯗꯨ ꯎꯁꯤꯠꯇꯅ ꯅꯣꯛꯂꯛꯂꯝꯃꯤ꯫ ꯉꯥꯟꯕꯒꯤ ꯋꯥꯍꯩꯁꯤꯡꯗꯨ ꯇꯅꯨ ꯃꯁꯥꯗ ꯄꯥꯜꯂꯕꯅꯤꯅ ꯁꯥꯎꯅ ꯐꯝꯂꯝꯕꯗꯒꯤ ꯍꯧꯒꯠꯂꯒ ꯉꯥꯟꯕꯗ ꯑꯣꯟꯁꯤꯜꯂꯒ ꯍꯥꯏꯔꯛꯏ, "ꯉꯥꯟꯕ, ꯅꯪꯒꯤꯗꯣ ꯑꯩꯉꯣꯟꯗ ꯍꯥꯏꯒꯦ ꯌꯥꯎꯅ ꯍꯥꯏꯕ ꯃꯥꯜꯂꯤ꯫ ꯅꯪ ꯑꯩꯁꯦ ꯀꯅꯥꯅꯣ ꯈꯪꯗ꯭ꯔ ꯃꯥꯜꯂꯤ꯫ ꯅꯪꯒꯨꯝꯕꯅ ꯑꯩꯉꯣꯟꯗ ꯑꯗꯨꯃꯥꯏꯅ ꯍꯥꯏꯕ ꯌꯥꯕ꯭ꯔꯣ?" ꯉꯥꯟꯕ ꯑꯗꯨꯃꯛ ꯎꯁꯤꯠꯇꯅ ꯅꯣꯛꯂꯒ ꯈꯨꯝꯃꯛꯏ, "ꯑꯦ, ꯑꯩꯗꯤ ꯅꯪꯉꯣꯟꯗ ꯀꯩꯝ ꯍꯥꯏꯈꯤꯕ ꯂꯩꯇꯦꯍꯦ꯫ ꯑꯩꯒꯤ ꯋꯥꯍꯩꯁꯤꯡꯗꯣ ꯅꯪꯉꯣꯟꯗꯁꯨ ꯄꯥꯟꯕ꯭ꯔꯣ? ꯑꯗꯨꯛ ꯇꯤꯡ ꯁꯣꯛꯈꯩ ꯁꯥꯎꯔꯤꯗꯨꯕꯣ?" ꯉꯥꯟꯕꯒꯤꯗꯨ ꯎꯁꯤꯠꯇꯕ ꯃꯑꯣꯡꯗꯨꯗ ꯇꯅꯨ ꯃꯥꯗꯤ ꯍꯦꯟꯅ ꯁꯥꯎꯅꯤꯡꯕ ꯑꯣꯏꯔꯦ꯫ ꯅꯨꯃꯤꯗꯥꯡꯒꯤ ꯃꯇꯝꯅꯤ꯫ ꯂꯝꯉꯥꯟꯕꯗꯨ ꯃꯥꯒꯤ ꯀꯥꯒꯤ ꯁ꯭ꯇꯗꯤ ꯇꯦꯕꯜꯗꯨꯗ ꯃꯃꯥꯡꯗ ꯂꯥꯏꯔꯤꯛ ꯑꯃ ꯄꯨꯊꯣꯛꯂꯒ ꯊꯝꯂꯤ, ꯑꯗꯨꯒ ꯃꯪꯉꯒ ꯂꯩ꯫ ꯇꯟꯖꯥꯗꯨꯗ ꯃꯃꯥꯅ ꯊꯣꯡꯖꯤꯟꯄꯥꯟꯗ ꯂꯦꯞꯄꯒ ꯀꯧꯔꯛꯏ, "ꯕꯨꯡꯉꯣ!" ꯂꯝꯉꯥꯟꯕ ꯃꯪꯉꯒ ꯂꯩꯕ ꯃꯔꯝ ꯑꯣꯏꯕꯅ ꯃꯃꯥꯅ ꯀꯧꯔꯤꯕ ꯇꯥꯗꯦ꯫ ꯀꯧꯕ ꯇꯥꯗꯕꯗꯨꯗ ꯕꯂꯥ ꯃꯆꯥꯒꯤ ꯃꯅꯥꯛ ꯆꯪꯂꯛꯂꯒ ꯃꯆꯥꯕꯨ ꯂꯦꯡꯖꯨꯝꯗ ꯄꯥꯏꯔꯒ ꯀꯧꯔꯛꯏ, "ꯕꯨꯡꯉꯣ!" ꯃꯅꯤꯡꯗ ꯃꯃꯥ ꯂꯦꯞꯄꯒ ꯂꯩꯔꯝꯕꯗꯨꯗ ꯃꯆꯥꯗꯨ ꯈꯔ ꯇꯞꯊꯔꯒ ꯍꯥꯏꯔꯛꯏ, "ꯏꯃꯥ, ꯀꯩꯗꯧꯔꯒꯦ?" "ꯆꯥꯛ ꯆꯥꯔꯁꯦ ꯍꯥꯏꯒꯦ ꯇꯧꯕꯅꯤꯅꯦ꯫ ꯀꯧꯕꯁꯨ ꯇꯥꯗꯦ꯫ ꯅꯪꯕꯨ ꯀꯩꯗꯧꯔꯒꯦ?" "ꯀꯩꯝ ꯇꯧꯗꯦꯗ ꯏꯃꯥ꯫ ꯑꯩ ꯉꯁꯤꯗꯤ ꯆꯥꯛ ꯆꯥꯔꯔꯣꯏꯒꯦ꯫ ꯉꯁꯥꯏ ꯀꯣꯂꯦꯖꯇ ꯃꯌꯥꯝ ꯆꯥꯁꯤꯜꯂꯛꯄꯒꯤ ꯀꯩꯝ ꯆꯥꯅꯤꯡꯕ ꯐꯥꯎꯗ꯭ꯔꯤ꯫ ꯃꯥ, ꯑꯩ ꯆꯥꯛ ꯆꯥꯗꯦꯅ ꯁꯥꯎꯅꯨꯀꯣ꯫ ꯉꯁꯤꯗꯪꯗꯤ ꯆꯥꯔꯔꯣꯏꯒꯦꯕ꯫" "ꯐꯅ ꯆꯥꯅꯤꯡꯗ꯭ꯔꯁꯨ ꯆꯥꯛ ꯑꯁꯥꯕꯁꯤ ꯈꯔ ꯆꯥꯁꯤꯜꯂꯨꯅꯦ ꯅꯪꯕꯣ꯫ ꯍꯣꯔꯦꯟꯅꯦ, ꯑꯍꯤꯡ ꯇꯨꯝꯕ ꯌꯥꯔꯣꯏꯅꯦ ꯅꯪꯕꯣ꯫" "ꯃꯥ, ꯑꯩ ꯀꯩꯝ ꯇꯧꯔꯣꯏꯕꯅꯤ꯫ ꯃꯃꯥ ꯆꯥꯊꯣꯛꯄꯤꯔꯨꯆꯣ꯫" "ꯍꯣꯏ, ꯍꯣꯏ, ꯍꯣꯏ꯫ ꯅꯪꯅ ꯌꯥꯗ꯭ꯔꯕꯅꯤꯅꯅꯦ, ꯂꯥꯏꯔꯤꯛꯇꯨ ꯐꯖꯅ ꯄꯥꯔꯣ꯫" "ꯍꯣꯏ, ꯃꯥ꯫" ꯕꯂꯥꯁꯨ ꯃꯆꯥꯒꯤ ꯀꯥꯗꯒꯤ ꯊꯣꯛꯈ꯭ꯔꯦ꯫